ꯐ꯭ꯔꯦꯟꯁ, ꯑꯍꯥꯟꯕꯃꯛꯇꯗ ꯈ꯭ꯋꯥꯏ ꯃꯌꯥꯝꯕꯨ ꯃꯅꯤꯄꯨꯔꯤ ꯒ꯭ꯌꯥꯟꯅ welcome ꯇꯧꯖꯔꯤ꯫ ꯐ꯭ꯔꯦꯟꯁ, ꯅꯣꯡꯃꯒꯤ ꯂꯦꯞꯇꯅ ꯀ꯭ꯂꯥꯎꯗ ꯃꯥꯏꯅꯤꯡꯒꯤ ꯑꯅꯧ ꯑꯅꯧꯕ ꯁꯥꯏꯠ ꯀꯌꯥ ꯑꯃ ꯂꯥꯛꯏ꯫ ꯑꯩꯈꯣꯏ ꯁꯥꯏꯠ ꯈꯨꯗꯤꯡꯃꯛꯇ ꯐ꯭ꯔꯤꯗ ꯖꯣꯏꯅꯤꯡ ꯂꯧꯗꯨꯅ ꯀꯣꯏꯟ ꯃꯥꯏꯅꯤꯡ ꯇꯧꯗꯨꯅ ꯂꯧꯍꯧꯒꯗꯕꯅꯤ꯫ ꯑꯌꯥꯝꯕ ꯁꯥꯏꯠ ꯊꯥ 2, ꯊꯥ 3 ꯐꯖꯅ ꯋꯥꯔꯛ ꯇꯧꯏ, ꯑꯗꯨꯒ ꯄꯦꯃꯦꯟꯠꯁꯨ ꯃꯇꯝ ꯆꯥꯅ ꯄꯤ꯫ ꯑꯩꯈꯣꯏ ꯐ꯭ꯔꯤꯒꯤ ꯁꯥꯏꯠ ꯀꯌꯥ ꯑꯃꯗꯒꯤ ꯇꯣꯉꯥꯟ ꯇꯣꯉꯥꯟꯕ ꯀꯣꯏꯟ ꯃꯥꯏꯟ ꯇꯧꯗꯨꯅ ꯏꯁꯥꯒꯤ ꯋꯥꯂꯦꯠꯇ ꯇꯨꯡꯁꯤꯟꯗꯨꯅ ꯊꯝꯖꯕ ꯌꯥꯏ꯫ ꯐ꯭ꯔꯦꯟꯁ, ꯑꯩ ꯅꯈꯣꯏꯗ ꯀ꯭ꯂꯥꯎꯗ ꯃꯥꯏꯅꯤꯡ ꯁꯥꯏꯠꯇ ꯏꯟꯚꯦꯁꯠꯃꯦꯟꯠ ꯇꯧꯕꯒꯤ ꯁꯖꯦꯁꯟ ꯇꯧꯗꯦ꯫ ꯑꯗꯨꯃꯛꯄꯨ ꯑꯩꯈꯣꯏ ꯐ꯭ꯔꯤꯗ ꯐꯪꯉꯤꯕ ꯕꯣꯅꯁ ꯑꯁꯤꯅ ꯑꯩꯈꯣꯏ ꯐ꯭ꯔꯤꯗ ꯀꯣꯏꯟ ꯃꯥꯏꯅꯤꯡ ꯇꯧꯗꯨꯅ ꯊꯝꯍꯧꯕꯗ ꯀꯔꯤ ꯑꯀꯥꯏꯕ ꯂꯩ? ꯑꯩꯈꯣꯏ ꯀ꯭ꯂꯥꯎꯗ ꯃꯥꯏꯅꯤꯡꯒꯤ ꯁꯥꯏꯠ ꯑꯃꯗ ꯀꯣꯏꯟ ꯃꯥꯏꯅꯤꯡ ꯇꯧꯕꯒꯤꯗꯃꯛꯇ ꯑꯩꯈꯣꯏ ꯋꯥꯔꯛ ꯇꯧꯕꯒꯤ ꯀꯔꯤꯃꯠꯇ ꯃꯊꯧ ꯇꯥꯗꯦ꯫ ꯑꯗꯨꯒ ꯑꯩꯈꯣꯏ ꯅꯨꯃꯤꯠ ꯆꯨꯞꯄ ꯁꯥꯏꯠ ꯑꯗꯨꯗ ꯂꯣꯒꯏꯟ ꯇꯧꯗꯨꯅ ꯑꯩꯈꯣꯏ ꯑꯦꯡꯒꯦꯖ ꯑꯣꯏꯒꯗꯕꯁꯨ ꯅꯠꯇꯦ꯫ ꯁꯨꯞꯅꯇꯒꯤ ꯍꯞꯇꯥ ꯑꯃꯗ, ꯊꯥ ꯑꯃꯗ ꯑꯩꯈꯣꯏꯅ ꯁꯥꯏꯠ ꯑꯁꯤꯗ ꯚꯤꯖꯤꯠ ꯇꯧꯖꯔꯒ ꯑꯩꯈꯣꯏꯒꯤ ꯃꯥꯏꯅꯤꯡꯒꯤ ꯁ꯭ꯇꯦꯇꯁ ꯆꯦꯛ ꯇꯧꯖꯔꯒ ꯂꯣꯏꯔꯦ꯫ ꯑꯗꯨꯒ ꯑꯩꯈꯣꯏꯅ ꯃꯥꯏꯅꯤꯡ ꯇꯧꯖꯔꯤꯕ ꯀꯣꯏꯟ ꯑꯁꯤꯒꯤ ꯋꯤꯗ꯭ꯔꯣꯜ ꯂꯧꯕꯒꯤ ꯂꯤꯃꯤꯠ ꯌꯧꯔꯦ ꯍꯥꯏ ꯇꯥꯔꯒꯗꯤ ꯑꯩꯈꯣꯏ ꯏꯁꯥꯒꯤ ꯋꯥꯂꯦꯠꯇ ꯋꯤꯗ꯭ꯔꯣꯜ ꯂꯧꯖꯕ ꯌꯥꯏ꯫ ꯐ꯭ꯔꯦꯟꯁ, ꯑꯩ ꯃꯃꯥꯡꯗꯁꯨ ꯍꯟꯅ ꯍꯟꯅ ꯍꯥꯏꯈ꯭ꯔꯕꯅꯤ, ꯀ꯭ꯔꯤꯞꯇꯣ ꯀꯔꯦꯟꯁꯤ ꯕꯥꯏ ꯇꯧꯕ, ꯀ꯭ꯔꯤꯞꯇꯣ ꯀꯔꯦꯟꯁꯤ ꯁꯦꯜ ꯇꯧꯕ ꯑꯃꯗꯤ ꯀ꯭ꯔꯤꯞꯇꯣ ꯀꯔꯦꯟꯁꯤꯅ ꯄꯦꯃꯦꯟꯠ ꯇꯧꯕ ꯑꯃꯗꯤ ꯀ꯭ꯔꯤꯞꯇꯣ ꯀꯔꯦꯟꯁꯤꯗ ꯄꯦꯃꯦꯟꯠ ꯂꯧꯕ ꯑꯁꯤꯒꯤꯗꯃꯛꯇ ꯑꯩꯈꯣꯏ ꯀ꯭ꯔꯤꯞꯇꯣ ꯋꯥꯂꯦꯠ ꯄ꯭ꯔꯣꯚꯥꯏꯗ ꯇꯧꯕ ꯑꯦꯛꯆꯦꯟꯖ ꯑꯃꯗ ꯑꯩꯈꯣꯏ ꯑꯦꯀꯥꯎꯟꯠ ꯍꯥꯡꯕ ꯍꯥꯏꯕꯁꯤ ꯑꯩꯈꯣꯏꯒꯤ ꯑꯍꯥꯟꯕ ꯁ꯭ꯇꯦꯞꯅꯤ꯫ ꯑꯩꯈꯣꯏꯅ ꯇꯣꯉꯥꯟ ꯇꯣꯉꯥꯟꯕ ꯁꯥꯏꯠ ꯀꯌꯥ ꯑꯃꯗ ꯋꯥꯔꯛ ꯇꯧꯕ ꯍꯧꯗ꯭ꯔꯤꯉꯩꯗ ꯑꯩꯈꯣꯏ ꯑꯍꯥꯟꯕꯗ ꯀ꯭ꯔꯤꯞꯇꯣꯒꯤ ꯋꯥꯂꯦꯠ ꯑꯃ ꯃꯊꯧ ꯇꯥꯏ꯫ ꯏꯆꯤꯟ ꯏꯅꯥꯎꯁꯤꯡꯅ ꯀ꯭ꯔꯤꯞꯇꯣꯗꯒꯤ ꯑꯔꯅꯤꯡ ꯇꯧꯒꯦ ꯍꯥꯏ ꯇꯥꯔꯒꯗꯤ, ꯀ꯭ꯔꯤꯞꯇꯣ ꯀꯔꯦꯟꯁꯤ ꯕꯥꯏ ꯇꯧꯒꯦ ꯅꯠꯇ꯭ꯔꯒ ꯁꯦꯂꯤꯡ ꯇꯧꯒꯦ ꯍꯥꯏ ꯇꯥꯔꯒꯗꯤ, ꯀ꯭ꯔꯤꯞꯇꯣ ꯑꯦꯛꯆꯦꯟꯖ ꯑꯃꯗ ꯑꯦꯀꯥꯎꯟꯠ ꯍꯥꯟꯅ ꯁꯦꯝꯒꯗꯕꯅꯤ꯫ ꯑꯩꯈꯣꯏ ꯋꯥꯂꯦꯠ ꯑꯦꯗ꯭ꯔꯦꯁ ꯌꯥꯎꯗꯅ ꯑꯩꯈꯣꯏ ꯊꯕꯛ ꯑꯃꯠꯇ ꯇꯧꯕ ꯌꯥꯗꯦ꯫ ꯕꯥꯏꯅꯦꯟꯁꯇ ꯑꯦꯀꯥꯎꯟꯠ ꯍꯥꯡꯕꯒꯤ ꯚꯤꯗꯤꯑꯣ ꯑꯩ ꯃꯃꯥꯡꯗꯅ ꯍꯥꯞꯈ꯭ꯔꯕꯅꯤ, ꯑꯗꯨꯒ ꯚꯤꯗꯤꯑꯣꯒꯤ ꯂꯤꯡꯛ ꯗꯤꯁꯀ꯭ꯔꯤꯞꯁꯟꯗ ꯄ꯭ꯔꯣꯚꯥꯏꯗ ꯇꯧꯈ꯭ꯔꯕꯅꯤ꯫ ꯐ꯭ꯔꯦꯟꯁ, ꯑꯩꯅ ꯉꯁꯤ ꯄꯨꯔꯛꯂꯤꯕ ꯁꯥꯏꯠ ꯑꯁꯤ ꯀ꯭ꯂꯥꯎꯗ ꯃꯥꯏꯅꯤꯡꯒꯤ ꯁꯥꯏꯠꯅꯤ, ꯑꯗꯨꯒ ꯁꯥꯏꯠ ꯑꯁꯤ ꯑꯅꯧꯕ ꯁꯥꯏꯠꯅꯤ꯫ ꯁꯥꯏꯠ ꯑꯁꯤ ꯂꯥꯛꯄ ꯉꯁꯤꯅ ꯑꯍꯥꯟꯕ ꯅꯨꯃꯤꯠꯅꯤ, ꯑꯗꯨꯒ ꯍꯧꯖꯤꯛꯀꯤ ꯑꯣꯏꯅ ꯁꯥꯏꯠ ꯑꯁꯤꯒꯤ ꯇꯣꯇꯦꯜ ꯌꯨꯖꯔꯁ 1,075 ꯇ ꯐꯥꯔꯤ꯫ ꯑꯩꯈꯣꯏꯅ ꯁꯥꯏꯠ ꯑꯁꯤꯗ ꯔꯦꯖꯤꯁꯇ꯭ꯔꯦꯁꯟ ꯇꯧꯕꯒ ꯁꯥꯏꯟ ꯑꯞ ꯕꯣꯅꯁ ꯑꯣꯏꯅ 1,650 ꯒꯤꯒꯥꯍꯔꯠꯖ ꯑꯩꯈꯣꯏ ꯐ꯭ꯔꯤꯗ ꯐꯪꯉꯤ꯫ ꯑꯗꯨꯒ ꯑꯩꯈꯣꯏꯅ ꯐꯪꯉꯤꯕ ꯍꯦꯁ ꯄꯥꯋꯔ ꯑꯁꯤꯅ ꯑꯩꯈꯣꯏ ꯕꯤꯠꯀꯣꯏꯟ, USD, ETH, ꯂꯥꯏꯠꯀꯣꯏꯟ, ꯗꯣꯒꯤ, ꯑꯗꯨꯒ ꯕꯤꯠꯀꯣꯏꯟ ꯀꯦꯁ ꯃꯥꯏꯅꯤꯡ ꯇꯧꯖꯕ ꯌꯥꯏ꯫ ꯐ꯭ꯔꯦꯟꯁ, ꯑꯩꯈꯣꯏ ꯁꯥꯏꯠ ꯑꯁꯤꯗꯒꯤ ꯔꯤꯐꯔꯦꯜꯒꯤꯁꯨ ꯕꯦꯅꯤꯐꯤꯠ ꯐꯪꯒꯅꯤ꯫ ꯑꯩꯈꯣꯏꯒꯤ ꯔꯤꯐꯔꯦꯜꯗꯒꯤ ꯑꯍꯥꯟꯕ ꯁ꯭ꯇꯦꯖꯇ 14%ꯒꯤ ꯕꯦꯅꯤꯐꯤꯠ ꯐꯪꯒꯅꯤ, ꯑꯗꯨꯒ ꯑꯅꯤꯁꯨꯕ ꯁ꯭ꯇꯦꯖꯇ 7%ꯒꯤ ꯕꯦꯅꯤꯐꯤꯠ ꯐꯪꯒꯅꯤ꯫ ꯐ꯭ꯔꯦꯟꯁ, ꯁꯥꯏꯠ ꯑꯁꯤ ꯂꯥꯛꯄ ꯉꯁꯤꯅ ꯑꯍꯥꯟꯕ ꯅꯨꯃꯤꯠꯅꯤ, ꯑꯗꯨꯅ ꯑꯩꯈꯣꯏ ꯁꯥꯏꯠ ꯑꯁꯤꯗ ꯔꯦꯖꯤꯁꯇꯔ ꯇꯧꯗꯨꯅ ꯀꯣꯏꯟ ꯃꯥꯏꯅꯤꯡ ꯇꯧꯍꯧꯁꯤ꯫ ꯁꯥꯏꯠ ꯑꯁꯤꯒꯤ ꯂꯤꯡꯛ ꯚꯤꯗꯤꯑꯣꯒꯤ ꯗꯤꯁꯀ꯭ꯔꯤꯞꯁꯟꯗ ꯍꯥꯞꯈ꯭ꯔꯕꯅꯤ꯫ ꯅꯈꯣꯏꯅ ꯂꯤꯡꯛ ꯑꯁꯤꯗ ꯀ꯭ꯂꯤꯛ ꯇꯧꯕꯒ ꯅꯈꯣꯏꯒꯤ ꯃꯥꯡꯗ ꯔꯦꯖꯤꯁꯇ꯭ꯔꯦꯁꯟꯒꯤ ꯄꯦꯖ ꯑꯁꯤ ꯂꯥꯛꯀꯅꯤ꯫ ꯑꯩꯈꯣꯏ ꯁꯥꯏꯠ ꯑꯁꯤꯗ ꯔꯦꯖꯤꯁꯇꯔ ꯇꯧꯕꯒꯤꯗꯃꯛꯇ ꯔꯦꯖꯤꯁꯇ꯭ꯔꯦꯁꯟꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯑꯩꯈꯣꯏ ꯔꯦꯖꯤꯁꯇ꯭ꯔꯦꯁꯟꯒꯤ ꯑꯣꯞꯁꯟ ꯑꯁꯤꯗ ꯍꯟꯅ ꯑꯃꯨꯛ ꯀ꯭ꯂꯤꯛ ꯇꯧꯅꯤ꯫ ꯑꯁꯤꯗ ꯑꯍꯥꯟꯕꯗ ꯌꯨꯖꯔ ꯅꯦꯝ, ꯏꯃꯦꯜ ID, ꯑꯗꯨꯒ ꯑꯩꯈꯣꯏ ꯏꯁꯥꯒꯤ ꯄꯥꯁꯋꯥꯔꯗ ꯑꯃ ꯁꯦꯝꯖꯒꯗꯕꯅꯤ꯫ ꯑꯗꯨꯒ ꯃꯈꯥꯗ ꯍꯟꯅ ꯑꯃꯨꯛ ꯄꯥꯁꯋꯥꯔꯗ ꯀꯟꯐꯔꯝ ꯇꯧꯔꯕ ꯃꯇꯨꯡꯗ "I am not robot" ꯑꯁꯤꯗ ꯀ꯭ꯂꯤꯛ ꯇꯧꯔꯒ ꯑꯩꯈꯣꯏ ꯀꯦꯞꯆꯥ ꯁꯣꯜꯚ ꯇꯧꯔꯕ ꯃꯇꯨꯡꯗ ꯁꯤꯝꯄ꯭ꯂꯤ ꯑꯩꯈꯣꯏ ꯔꯦꯖꯤꯁꯇꯔꯒꯤ ꯑꯣꯞꯁꯟ ꯑꯁꯤꯗ ꯀ꯭ꯂꯤꯛ ꯇꯧꯅꯤ꯫ ꯅꯈꯣꯏꯅ ꯔꯦꯖꯤꯁꯇ꯭ꯔꯦꯁꯟꯒꯤ ꯄ꯭ꯔꯣꯁꯦꯁ ꯑꯁꯤ ꯀꯝꯄ꯭ꯂꯤꯠ ꯑꯣꯏꯕꯒ ꯅꯈꯣꯏ ꯂꯣꯒꯏꯟꯒꯤ ꯑꯣꯞꯁꯟ ꯑꯁꯤꯗ ꯀ꯭ꯂꯤꯛ ꯇꯧꯔꯒ ꯌꯨꯖꯔ ꯅꯦꯝ ꯑꯃꯗꯤ ꯄꯥꯁꯋꯥꯔꯗ ꯍꯥꯞꯄꯒ "I am not robot" ꯑꯁꯤꯗ ꯇꯤꯛ ꯇꯧꯔꯒ ꯁꯤꯝꯄ꯭ꯂꯤ ꯑꯩꯈꯣꯏ ꯂꯣꯒꯏꯟ ꯇꯧꯔꯒ ꯁꯥꯏꯠ ꯑꯁꯤꯗ ꯑꯩꯈꯣꯏ ꯂꯣꯒꯏꯟ ꯇꯧꯕ ꯌꯥꯏ꯫ ꯐ꯭ꯔꯦꯟꯁ, ꯑꯩꯈꯣꯏ ꯁꯥꯏꯠ ꯑꯁꯤꯗ ꯂꯣꯒꯏꯟ ꯑꯣꯏꯔꯦ꯫ ꯑꯩꯈꯣꯏ ꯑꯍꯥꯟꯕꯗ ꯁꯥꯏꯠ ꯑꯁꯤꯗ ꯀꯔꯝ ꯍꯥꯏꯅ ꯃꯥꯏꯅꯤꯡ ꯇꯧꯒꯅꯤ ꯑꯁꯤꯒꯤ ꯃꯔꯝꯗ ꯍꯥꯟꯅ ꯈꯪꯁꯤ꯫ ꯐ꯭ꯔꯦꯟꯁ, ꯑꯩꯈꯣꯏ ꯁꯥꯏꯠ ꯑꯁꯤꯗ ꯕꯤꯠꯀꯣꯏꯟ, ꯏꯊꯔꯤꯌꯝ, USD, ꯗꯣꯒꯤ ꯀꯣꯏꯟ, ꯂꯥꯏꯠ ꯀꯣꯏꯟ ꯑꯃꯗꯤ ꯕꯤꯠꯀꯣꯏꯟ ꯀꯦꯁ ꯃꯥꯏꯅꯤꯡ ꯇꯧꯖꯕ ꯌꯥꯏ꯫ ꯐ꯭ꯔꯦꯟꯁ, ꯑꯩꯈꯣꯏꯅ ꯁꯥꯏꯠ ꯑꯁꯤꯗ ꯂꯣꯒꯏꯟ ꯇꯧꯕꯒ ꯁꯥꯏꯟ ꯑꯞ ꯕꯣꯅꯁ ꯑꯣꯏꯅ 1650 ꯒꯤꯒꯥꯍꯔꯠꯁ ꯑꯩꯈꯣꯏ ꯐ꯭ꯔꯤꯗ ꯁꯥꯏꯟ ꯑꯞ ꯕꯣꯅꯁ ꯑꯣꯏꯅ ꯐꯪꯉꯤ꯫ ꯑꯩꯈꯣꯏꯅ ꯐꯪꯉꯤꯕ ꯕꯣꯅꯁ ꯑꯁꯤꯅ ꯑꯩꯈꯣꯏ ꯐ꯭ꯔꯤꯗ ꯀꯣꯏꯟ ꯃꯥꯏꯅꯤꯡ ꯇꯧꯖꯕ ꯌꯥꯏ꯫ ꯐ꯭ꯔꯦꯟꯁ, ꯑꯩꯈꯣꯏ ꯀꯔꯤꯒꯨꯝꯕ ꯕꯤꯠꯀꯣꯏꯟ ꯃꯥꯏꯅꯤꯡ ꯇꯧꯒꯦ ꯍꯥꯏ ꯇꯥꯔꯒꯗꯤ ꯑꯁꯤꯗ ꯎꯔꯤꯕ ꯌꯦꯂꯣ ꯗꯣꯠ ꯑꯁꯤꯗ ꯇꯦꯞ ꯇꯧꯔꯒ ꯁꯤꯝꯄ꯭ꯂꯤ ꯑꯩꯈꯣꯏ 100%ꯇ ꯄꯨꯔꯛꯑꯒ ꯊꯝꯃ ꯂꯣꯏꯔꯦ꯫ ꯑꯩꯈꯣꯏꯒꯤ ꯃꯥꯏꯅꯤꯡ ꯑꯣꯇꯣꯃꯦꯇꯤꯛ ꯁ꯭ꯇꯥꯔꯠ ꯑꯣꯏꯅꯤ꯫ ꯁꯥꯏꯠ ꯑꯁꯤꯗ ꯑꯩꯒꯤ ꯃꯥꯏꯅꯤꯡ USDꯗ ꯆꯠꯂꯤ, ꯑꯗꯨꯒ ꯑꯩꯒꯤ ꯇꯣꯇꯦꯜ ꯃꯥꯏꯅꯤꯡ USDꯗ 0.01 USDꯅꯤ꯫ ꯐ꯭ꯔꯦꯟꯁ, ꯑꯩꯈꯣꯏ ꯁꯥꯏꯠ ꯑꯁꯤꯗ ꯕꯤꯠꯀꯣꯏꯟ ꯈꯪꯗꯦ, ꯏꯊꯔꯤꯌꯝ ꯈꯪꯗꯦ, ꯂꯥꯏꯠ ꯀꯣꯏꯟ ꯈꯪꯗꯦ, ꯕꯤꯠꯀꯣꯏꯟ ꯀꯦꯁ ꯈꯪꯗꯦ, ꯑꯩꯈꯣꯏꯅ ꯁꯥꯏꯠ ꯑꯁꯤꯗ ꯗꯤꯄꯣꯖꯤꯠ ꯇꯧꯖꯔꯒ ꯃꯥꯏꯅꯤꯡꯒꯤ ꯒꯤꯒꯥꯍꯔꯠꯁ ꯄꯥꯋꯔ ꯑꯩꯈꯣꯏ ꯏꯟꯀ꯭ꯔꯤꯖ ꯇꯧꯖꯕ ꯌꯥꯏ꯫ ꯑꯗꯨꯒ ꯑꯩꯈꯣꯏ ꯁꯥꯏꯠ ꯑꯁꯤꯗ ꯀ꯭ꯔꯤꯞꯇꯣ ꯀꯔꯦꯟꯁꯤꯅ ꯗꯤꯄꯣꯖꯤꯠ ꯇꯧꯒꯦ ꯍꯥꯏ ꯇꯥꯔꯒꯗꯤ ꯁꯥꯏꯠ ꯑꯁꯤꯗ ꯀ꯭ꯔꯤꯞꯇꯣ ꯀꯔꯦꯟꯁꯤ ꯗꯤꯄꯣꯖꯤꯠ ꯇꯧꯕꯒꯤꯗꯃꯛꯇ ꯂꯤꯃꯤꯠ ꯑꯃꯠꯇ ꯂꯩꯇꯦ꯫ ꯑꯗꯨꯒ ꯑꯩꯈꯣꯏ USD deposit ꯇꯧꯒꯦ ꯍꯥꯏ ꯇꯥꯔꯒꯗꯤ ꯑꯂꯤꯛꯄꯗ 1 USD dollar deposit ꯇꯧꯖꯕ ꯌꯥꯏ꯫ ꯑꯗꯨꯒ ꯁꯥꯏꯠ ꯑꯁꯤꯗꯒꯤ ꯑꯩꯈꯣꯏ ꯋꯤꯗ꯭ꯔꯣ ꯂꯧꯕꯒꯤ ꯄ꯭ꯔꯣꯁꯦꯁ ꯀꯔꯤꯅꯣ ꯍꯥꯏ ꯇꯥꯔꯒꯗꯤ, ꯐ꯭ꯔꯦꯟꯁ, ꯑꯩꯈꯣꯏꯅ ꯁꯥꯏꯠ ꯑꯁꯤꯗꯒꯤ ꯕꯤꯠꯀꯣꯏꯟ ꯋꯤꯗ꯭ꯔꯣ ꯂꯧꯒꯦ ꯍꯥꯏ ꯇꯥꯔꯒꯗꯤ ꯃꯤꯅꯤꯃꯝ ꯋꯤꯗ꯭ꯔꯣꯜꯒꯤ ꯑꯦꯃꯥꯎꯟ 0.002 BTC ꯑꯣꯏꯒꯗꯕꯅꯤ꯫ ꯑꯗꯨꯒ ꯏꯊꯔꯤꯌꯝ ꯋꯤꯗ꯭ꯔꯣ ꯂꯧꯒꯦ ꯍꯥꯏ ꯇꯥꯔꯒꯗꯤ ꯑꯂꯤꯛꯄꯗ ꯑꯩꯈꯣꯏ 0.015 ꯏꯊꯔꯤꯌꯝ ꯑꯣꯏꯒꯗꯕꯅꯤ꯫ ꯑꯗꯨꯒ USD withdraw ꯂꯧꯒꯦ ꯍꯥꯏ ꯇꯥꯔꯒꯗꯤ ꯑꯂꯤꯛꯄꯗ 2 USD ꯑꯣꯏꯒꯗꯕꯅꯤ꯫ ꯑꯁꯨꯝꯅ ꯑꯩꯈꯣꯏ ꯇꯣꯉꯥꯟ ꯇꯣꯉꯥꯟꯕ ꯀꯣꯏꯟꯒꯤ ꯇꯣꯉꯥꯟ ꯇꯣꯉꯥꯟꯕ ꯋꯤꯗ꯭ꯔꯣꯜꯒꯤ ꯂꯤꯃꯤꯠ ꯂꯩ꯫ ꯑꯗꯨꯒ ꯐ꯭ꯔꯦꯟꯁ, ꯅꯈꯣꯏꯅ ꯁꯥꯏꯠ ꯑꯁꯤꯗ ꯔꯦꯖꯤꯁꯇꯔ ꯇꯧꯔꯕ ꯃꯇꯨꯡꯗ ꯑꯁꯤꯗ ꯁꯦꯇꯤꯡꯒꯤ ꯑꯣꯞꯁꯟ ꯑꯁꯤꯗ ꯀ꯭ꯂꯤꯛ ꯇꯧꯔꯒ ꯅꯈꯣꯏꯒꯤ ꯃꯥꯡꯗ ꯑꯁꯤꯒꯤ ꯄꯦꯖ ꯑꯁꯤ ꯂꯥꯛꯀꯅꯤ꯫ ꯑꯁꯤꯒꯤ ꯄꯦꯖ ꯑꯁꯤꯗ ꯅꯈꯣꯏ ꯄꯔꯐꯦꯛ ꯃꯅꯤ ꯄꯤꯌꯔ, ꯕꯤꯠꯀꯣꯏꯟ, ꯂꯥꯏꯠꯀꯣꯏꯟ ꯑꯁꯤꯅꯆꯤꯡꯕ ꯑꯦꯗ꯭ꯔꯦꯁ ꯑꯁꯤꯗ ꯍꯥꯞꯄꯒ ꯑꯩꯈꯣꯏ ꯁꯦꯚ ꯇꯧꯒꯗꯕꯅꯤ꯫ ꯑꯗꯨꯒ ꯐ꯭ꯔꯦꯟꯁ, ꯑꯩ ꯍꯧꯖꯤꯛ ꯄꯥꯔꯠꯅꯔꯁꯀꯤ ꯑꯣꯞꯁꯟ ꯑꯁꯤꯗ ꯀ꯭ꯂꯤꯛ ꯇꯧꯒꯦ꯫ ꯐ꯭ꯔꯦꯟꯁ, ꯑꯁꯤꯗ ꯎꯔꯤꯕ ꯂꯤꯡꯛ ꯑꯁꯤ ꯅꯈꯣꯏꯒꯤ ꯔꯤꯐꯔꯦꯜ ꯂꯤꯡꯛ꯫ ꯅꯈꯣꯏ ꯂꯤꯡꯛ ꯑꯁꯤ ꯀꯣꯄꯤ ꯇꯧꯔꯒ ꯅꯈꯣꯏ ꯃꯔꯨꯞ ꯃꯄꯥꯡꯁꯤꯡꯗ ꯁꯦꯌꯔ ꯇꯧ꯫ ꯅꯪꯒꯤ ꯐ꯭ꯔꯦꯟꯁ ꯁꯔꯀꯜꯗꯒꯤ, ꯅꯪꯒꯤ ꯔꯤꯐꯔꯦꯜꯗꯒꯤ ꯁꯥꯏꯠ ꯑꯁꯤꯗ ꯃꯈꯣꯏꯅ ꯔꯦꯖꯤꯁꯇ꯭ꯔꯦꯁꯟ ꯇꯧꯔꯒꯗꯤ ꯑꯗꯨꯒꯤ ꯕꯦꯅꯤꯐꯤꯠ ꯅꯉꯣꯟꯗ ꯑꯍꯥꯟꯕ ꯁ꯭ꯇꯦꯖꯇ 14% ꯑꯗꯨꯒ ꯑꯅꯤꯁꯨꯕ ꯁ꯭ꯇꯦꯖꯇ 7%ꯒꯤ ꯕꯦꯅꯤꯐꯤꯠ ꯐꯪꯒꯅꯤ꯫ ꯑꯗꯨꯒ ꯅꯪꯒꯤ ꯔꯤꯐꯔꯦꯜꯁꯀꯤ ꯗꯤꯇꯦꯜꯁ ꯈꯨꯗꯤꯡꯃꯛ ꯑꯁꯤꯗ ꯁꯣ ꯇꯧꯅꯤ꯫ ꯐ꯭ꯔꯦꯟꯁ, ꯅꯧꯅ ꯂꯥꯛꯄ ꯁꯥꯏꯠꯅꯤ꯫ ꯅꯈꯣꯏꯁꯨ ꯁꯥꯏꯠ ꯑꯁꯤꯗ ꯔꯦꯖꯤꯁꯇꯔ ꯇꯧꯗꯨꯅ ꯐ꯭ꯔꯤꯗ ꯀꯣꯏꯟ ꯃꯥꯏꯅꯤꯡ ꯇꯧꯍꯧ, ꯑꯗꯨꯒ ꯃꯔꯨꯞ ꯃꯄꯥꯡꯁꯤꯡꯗ ꯔꯤꯐꯔ ꯇꯧꯗꯨꯅ ꯁꯥꯏꯠ ꯑꯁꯤꯒꯤ ꯕꯦꯅꯤꯐꯤꯠ ꯂꯧꯍꯧ꯫ ꯁꯥꯏꯠ ꯑꯁꯤꯒꯤ ꯑꯞꯗꯦꯠ ꯑꯃꯗꯤ ꯋꯤꯗ꯭ꯔꯣꯜꯒꯤ ꯚꯤꯗꯤꯑꯣ ꯇꯣꯉꯥꯟꯅ ꯑꯃꯨꯛ ꯄꯨꯗꯨꯅ ꯂꯥꯛꯀꯦ꯫ ꯏꯆꯤꯟ ꯏꯅꯥꯎ ꯈ꯭ꯋꯥꯏ ꯃꯌꯥꯝꯅ ꯚꯤꯗꯤꯑꯣ ꯂꯥꯏꯛ ꯇꯧꯗꯨꯅ ꯃꯣꯇꯤꯚꯦꯠ ꯇꯧꯔꯛꯎ꯫ ꯑꯗꯨꯒ ꯀ꯭ꯔꯤꯞꯇꯣ ꯀꯔꯦꯟꯁꯤꯗꯒꯤ ꯑꯔꯅꯤꯡꯒꯤ ꯚꯤꯗꯤꯑꯣ ꯔꯤꯒꯨꯂꯔ ꯃꯇꯝ ꯆꯥꯅ ꯐꯪꯒꯦ ꯍꯥꯏ ꯇꯥꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯅꯨ꯫ ꯑꯗꯨꯒ ꯃꯔꯨꯞ ꯃꯄꯥꯡꯁꯤꯡꯗ ꯁꯦꯌꯔ ꯇꯧꯕ ꯀꯥꯎꯅꯨ꯫ Thanks for watching. Bye. Jai Hind, Jai Bharat.